ꯃꯌꯥꯝ ꯋꯥꯔꯤ ꯑꯃꯈꯛ ꯁꯨꯝ ꯁꯤꯌꯥꯔ ꯇꯧꯖꯔꯛꯀꯦꯕꯀꯣ ꯑꯩ ꯌꯥꯝ ꯈꯪ ꯍꯩꯕꯩ ꯇꯧꯖꯕ ꯅꯠꯇꯦ ꯁꯨꯝ ꯊꯃꯣꯏꯗ ꯁꯨꯝ ꯅꯤꯡꯁꯤꯡꯉꯛꯏꯉꯩ ꯐꯥꯎꯔꯛꯏꯉꯩ ꯃꯇꯝꯁꯤꯗ ꯁꯨꯝ ꯁꯤꯌꯥꯔ ꯇꯧꯖꯅꯤꯡꯕ ꯐꯥꯎꯕ ꯑꯗꯨꯗꯨꯒꯤꯅꯤꯀꯣ ꯃꯃꯤꯠ ꯇꯥꯡꯕ ꯇꯔꯨꯛꯈꯛ ꯂꯩꯔꯝꯃꯦꯕ ꯍꯥꯏꯔꯤꯕ ꯃꯃꯤꯠ ꯇꯥꯡꯕ ꯇꯔꯨꯛꯁꯤ ꯃꯈꯣꯏꯅ ꯁꯃꯨꯁꯤꯒꯤ ꯃꯔꯝꯗꯗꯤ ꯇꯥꯔꯕ ꯑꯗ ꯁꯃꯨꯁꯤ ꯃꯈꯣꯏ ꯃꯃꯤꯠ ꯇꯥꯡꯕꯅꯤꯅ ꯄꯨꯟꯁꯤꯗ ꯎꯕꯗꯤ ꯉꯝꯗꯦꯗꯅ ꯑꯗ ꯃꯈꯣꯏꯅ ꯁꯃꯨꯁꯤ ꯀꯃꯥꯏꯅ ꯇꯧꯒꯦ ꯍꯥꯏꯕꯁꯤ ꯌꯥꯝꯗꯤ ꯈꯪꯅꯤꯡꯕ ꯍꯥꯏꯇꯥꯔꯦ ꯑꯗ ꯑꯃꯨꯛꯈꯛꯇꯤ ꯍꯧꯖꯤꯛ ꯃꯃꯤꯠ ꯇꯥꯡꯕ ꯃꯣꯏ ꯇꯔꯨꯛꯁꯤ ꯁꯃꯨꯁꯤ ꯌꯦꯡꯕꯒꯤ ꯈꯨꯗꯣꯡꯆꯥꯕ ꯐꯪꯉꯦꯕ ꯑꯗ ꯑꯍꯥꯟꯕ ꯃꯃꯤꯠ ꯇꯥꯡꯕ ꯅꯨꯄꯥꯁꯤꯅꯅꯦ ꯁꯃꯨꯁꯤꯒꯤ ꯃꯁꯥ ꯑꯆꯧꯕ ꯁꯔꯨꯛꯁꯦ ꯃꯥꯅ ꯃꯈꯨꯠꯁꯤꯅ ꯁꯨꯝ ꯅꯥꯜꯂ ꯌꯦꯡꯕ ꯃꯇꯝꯗ ꯃꯥꯅ ꯇꯛ ꯂꯥꯎꯅ ꯑꯁ ꯁꯃꯨꯁꯤꯗꯤ ꯀꯩꯅꯣ ꯐꯛꯂꯥꯡꯒ ꯆꯞ ꯃꯥꯟꯅꯩ ꯀꯩꯅꯣ ꯁꯤꯅꯤ ꯃꯥꯏꯁꯤ ꯑꯗꯩ ꯑꯅꯤꯁꯨꯕ ꯅꯨꯄꯥꯁꯤꯅ ꯑꯃꯨꯛ ꯃꯥꯅ ꯑꯃꯨꯛ ꯁꯃꯨꯁꯤ ꯄꯥꯏꯕ ꯃꯇꯝꯗꯅ ꯃꯥꯅ ꯄꯥꯏꯕ ꯖꯒꯥꯁꯦ ꯑꯩꯈꯣꯏꯒꯤ ꯁꯃꯨꯒꯤ ꯃꯌꯥꯗꯣ ꯃꯌꯥꯒꯤ ꯁꯔꯨꯛꯇꯨꯗ ꯄꯥꯏꯔꯨꯔꯦꯕ ꯑꯗ ꯃꯥꯅ ꯁꯃꯨꯁꯤꯗꯤ ꯄꯨꯔꯥ ꯇꯥꯒ ꯆꯞ ꯃꯥꯟꯅꯩꯗ ꯁꯤꯅꯤ ꯑꯗꯒꯤꯗꯤ ꯑꯃꯨꯛ ꯑꯍꯨꯝꯁꯨꯕ ꯅꯨꯄꯥꯁꯤꯅ ꯑꯃꯨꯛ ꯁꯃꯨꯁꯤꯒꯤꯅꯦ ꯑꯩꯈꯣই ꯃꯅꯥꯇꯣꯟ ꯑꯁꯥꯡꯕꯗꯣ ꯑꯗꯨꯗ ꯑꯃꯨꯛ ꯁꯣꯛꯎꯔꯦꯕ ꯑꯗꯩ ꯃꯥꯅ ꯑꯃꯨꯛ ꯂꯥꯎꯔꯦ ꯍꯩꯁ ꯁꯃꯨ ꯍꯥꯏꯕꯁꯤ ꯂꯤꯟꯒ ꯆꯞ ꯃꯥꯟꯅꯩꯗ ꯁꯤꯅꯤ ꯃꯔꯤꯁꯨꯕ ꯅꯨꯄꯥꯁꯤꯅ ꯑꯃꯨꯛ ꯀꯃꯥꯏꯅ ꯇꯧꯒꯦꯗ ꯁꯃꯨꯁꯤꯒꯤꯅꯦ ꯃꯃꯩꯗ ꯄꯥꯏꯔꯨꯔꯦꯕ ꯃꯥꯅ ꯁꯃꯨꯁꯤꯒꯤ ꯃꯃꯩ ꯄꯥꯏꯕ ꯃꯇꯝꯗ ꯃꯥꯅ ꯍꯥꯏꯔꯦ ꯑꯩꯁ ꯁꯃꯨꯁꯤꯗꯤ ꯄꯨꯔꯥ ꯊꯧꯔꯤꯅꯤꯗ ꯁꯤꯅꯤ ꯑꯩ ꯃꯉꯥꯁꯨꯕ ꯅꯨꯄꯥꯁꯤꯅ ꯑꯃꯨꯛ ꯁꯃꯨꯁꯤꯒꯤꯅꯦ ꯑꯩꯈꯣꯏ ꯃꯅꯥꯀꯣꯡꯁꯤꯗ ꯄꯥꯏꯔꯦ ꯃꯅꯥꯁꯤꯗ ꯑꯣꯏꯅ ꯄꯥꯏꯔꯨꯔꯦꯕ ꯃꯅꯥ ꯄꯥꯏꯕ ꯃꯇꯝꯗꯗꯤ ꯃꯥꯅ ꯑꯃꯨꯛ ꯀꯩ ꯍꯥꯏꯅ ꯂꯥꯎꯔꯒꯦꯕ ꯑꯩꯁ ꯁꯃꯨꯁꯤꯗꯤ ꯃꯥꯏ ꯃꯅꯥꯁꯤ ꯄꯨꯔꯥ ꯐꯦꯟ ꯍꯨꯃꯥꯏꯒꯨꯝꯕꯅꯤꯗ ꯁꯤꯅꯤ ꯇꯔꯨꯛ ꯁꯨꯕ ꯏꯀꯣꯟ ꯀꯣꯟꯕ ꯅꯨꯄꯥꯁꯤꯅ ꯑꯃꯨꯛ ꯁꯃꯨꯁꯤꯒꯤ ꯃꯈꯣꯡꯗ ꯄꯥꯏꯔꯨꯔꯦꯕ ꯁꯃꯨꯁꯤ ꯃꯈꯣꯡꯗ ꯄꯥꯏꯕ ꯃꯇꯝꯗꯗꯤ ꯃꯥꯅ ꯑꯃꯨꯛ ꯀꯩ ꯍꯥꯏꯅ ꯂꯥꯎꯔꯛꯑꯒꯦꯗ ꯁꯃꯨꯁꯤꯗꯤ ꯎ ꯄꯥꯝꯕꯤꯒꯨꯝꯕꯅꯤꯗ ꯁꯤꯅꯤ ꯑꯗ ꯃꯈꯣꯏꯅ ꯑꯣꯏꯕ ꯊꯦꯡꯅꯔꯨꯕ ꯖꯒꯥꯗꯨꯒꯤ ꯃꯇꯨꯡ ꯏꯟꯅ ꯃꯈꯣꯏ ꯈꯨꯗꯤꯡꯃꯛꯁꯤꯅ ꯂꯣꯏꯅ ꯃꯥꯒꯤ ꯑꯣꯏꯕ ꯃꯣꯠ ꯐꯣꯡꯗꯣꯛꯑꯦꯕ ꯑꯃꯁꯨꯡ ꯃꯈꯣꯏ ꯈꯨꯗꯤꯡꯃꯛꯅ ꯍꯥꯏꯔꯤꯕꯁꯤꯡꯗꯣ ꯑꯃꯠꯇꯗꯤ ꯆꯨꯝꯗꯦꯗꯅ ꯀꯔꯤꯒꯨꯝꯕ ꯃꯈꯣꯏ ꯇꯔꯨꯛꯇꯨꯅ ꯄꯨꯂꯞ ꯋꯥꯈꯜꯁꯦ ꯇꯥꯁꯟꯃꯤꯟꯅꯔꯀꯥꯟꯗ ꯈꯔ ꯑꯩꯅ ꯄꯥꯏꯔꯤꯕ ꯖꯒꯥꯁꯤ ꯁꯤꯅꯤ ꯑꯩꯅ ꯄꯥꯏꯔꯤꯕ ꯖꯒꯥꯁꯤ ꯁꯨꯃꯥꯏꯅ ꯇꯧꯏ ꯍꯥꯏꯕ ꯇꯥꯔꯒꯗꯤ ꯃꯈꯣꯏ ꯄꯨꯂꯞ ꯄꯨꯟꯁꯤꯜꯂꯒ ꯃꯈꯣꯏꯒꯤ ꯑꯣꯏꯕ ꯋꯥꯈꯜꯂꯣꯟ ꯑꯃꯗ ꯁꯃꯨ ꯍꯥꯏꯁꯤ ꯁꯨꯃꯥꯏꯅ ꯇꯧꯕ ꯑꯣꯏꯔꯦ ꯍꯥꯏꯕꯁꯤ ꯃꯣꯏ ꯈꯪꯕ ꯉꯝꯒꯗꯧꯕꯅꯦꯕ ꯑꯗꯨꯕꯨ ꯃꯈꯣꯏ ꯄꯨꯟꯁꯤꯟꯕꯒꯤ ꯑꯣꯏꯕ ꯋꯥꯈꯜꯗꯤ ꯁꯨꯡꯈꯟ ꯈꯟꯗꯕꯤꯗ ꯃꯍꯩ ꯃꯥꯅ ꯊꯦꯡꯅꯔꯨꯕ ꯃꯥꯅ ꯁꯣꯛꯎꯕ ꯖꯒꯥꯗꯨꯒꯤ ꯑꯣꯏꯕ ꯃꯣꯠ ꯈꯛꯇꯃꯛ ꯃꯣꯏꯅ ꯐꯣꯡꯗꯣꯛꯅꯩꯌꯦꯕ ꯑꯗꯨꯅ ꯃꯔꯝ ꯑꯣꯏꯔꯒ ꯃꯈꯣꯏ ꯁꯃꯨꯁꯤꯒꯤ ꯃꯇꯥꯡꯗ ꯆꯞ ꯆꯥꯕ ꯃꯈꯣꯏꯒꯤ ꯑꯣꯏꯕ ꯀꯩꯅꯣꯁꯦ ꯑꯆꯨꯝꯕꯁꯦ ꯐꯪꯕ ꯉꯝꯈꯤꯗꯦꯕ ꯑꯗꯨꯒꯨꯝꯅ ꯍꯧꯖꯤꯛ ꯃꯅꯤꯄꯨꯔꯒꯤ ꯑꯣꯏꯔꯤꯕ ꯁꯤꯆꯨꯋꯦꯁꯟꯁꯤꯁꯨꯅꯦ ꯑꯩꯈꯣꯏ ꯃꯥꯅ ꯑꯈꯪꯕ ꯃꯥꯅ ꯊꯦꯡꯅꯔꯨꯕ ꯑꯗꯨꯁꯤꯡꯗꯣ ꯑꯩꯅ ꯆꯨꯝꯃꯦꯅ ꯂꯣꯏ ꯐꯣꯡꯗꯣꯛꯅꯕ ꯉꯥꯛꯇꯅꯦꯕ ꯀꯔꯤꯒꯨꯝꯕ ꯑꯈꯪ ꯑꯍꯩ ꯃꯌꯥꯝꯁꯤꯅꯅꯦ ꯄꯨꯂꯞ ꯄꯨꯟꯁꯤꯜꯂꯀꯥꯟꯗ ꯑꯃꯠꯇ ꯑꯣꯏꯅ ꯄꯨꯟꯁꯤꯜꯂꯛ ꯇꯥꯔꯗꯤ ꯑꯩꯈꯣꯏ ꯆꯞ ꯆꯥꯕ ꯁꯣꯂꯨꯁꯟ ꯑꯃ ꯐꯪꯒꯗꯧꯕꯅꯦꯕ ꯉꯁꯥꯏ ꯃꯈꯣꯏ ꯄꯨꯂꯞ ꯄꯨꯟꯁꯤꯜꯂꯒꯗꯤ ꯁꯃꯨꯒꯤ ꯑꯁꯦꯡꯕ ꯃꯁꯛ ꯈꯪꯕ ꯉꯝꯒꯗꯧꯗꯣ ꯑꯗꯨꯝꯅ ꯈꯪꯕ ꯉꯝꯒꯗꯧꯅꯤꯀꯣ ꯑꯗꯨꯅ ꯑꯩꯈꯣꯏ ꯑꯈꯪ ꯑꯍꯩ ꯃꯌꯥꯝꯁꯦ ꯄꯨꯂꯞ ꯄꯨꯟꯁꯤꯟꯍꯟꯅꯤꯡꯉꯤ ꯍꯥꯏꯕ ꯋꯥꯐꯝꯁꯦ ꯊꯝꯖꯒꯦꯀꯣ ꯃꯌꯥꯝ ꯊꯦꯡꯛ ꯌꯨ